ꯐꯣꯛꯇꯦꯜ ꯃꯅꯤꯄꯨꯔꯕꯨ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯑꯩꯍꯥꯛꯅ ꯀꯣꯛꯅꯣꯅ ꯈꯨꯔꯨꯝꯖꯔꯤ꯫ ꯆꯦꯅꯦꯜ ꯑꯁꯤꯗ ꯅꯨꯡꯉꯥꯏꯔꯕ ꯐꯨꯡꯒꯥ ꯋꯥꯔꯤ, ꯋꯥꯔꯤ ꯃꯆꯥ, ꯄꯥꯎꯔꯧꯅꯆꯤꯡꯕ ꯀꯌꯥ ꯑꯃ ꯄꯨꯖꯔꯛꯀꯦ ꯑꯃꯗꯤ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯃꯗꯤ ꯁꯦꯌꯔ ꯇꯧꯕꯁꯨ ꯀꯥꯎꯕꯤꯗꯅꯕ ꯍꯥꯏꯖꯔꯤ꯫ ꯊꯥꯏꯅ ꯃꯃꯥꯡꯉꯩꯗ ꯂꯨꯈ꯭ꯔꯥꯕꯤ ꯑꯃꯒꯤ ꯆꯟꯗ꯭ꯔꯀꯪꯅꯥꯟ ꯀꯧꯕ ꯌꯥꯝꯅ ꯇꯣꯟꯅꯥꯟꯕ ꯃꯆꯥꯅꯨꯄꯥ ꯑꯃ ꯂꯩꯔꯝꯃꯤ꯫ ꯃꯁꯥ ꯌꯥꯝꯅ ꯅꯥꯜꯂꯤ, ꯑꯗꯨꯕꯨ ꯏꯃꯨꯡꯒꯤ ꯀꯥꯟꯅꯕ ꯊꯕꯛꯇꯤ ꯀꯌꯥ ꯁꯨꯅꯤꯡꯗꯦ꯫ ꯅꯣꯡꯃꯗꯤ ꯆꯟꯗ꯭ꯔꯀꯪꯅꯥꯟꯅ ꯃꯃꯥꯗ ꯑꯁꯨꯝꯅ ꯍꯥꯏꯔꯛꯏ, "ꯏꯃꯥ, ꯀꯩꯔꯣꯏ ꯂꯥꯛꯄꯒꯤ ꯃꯆꯥꯅꯨꯄꯤ ꯉꯥꯡꯕꯤꯇꯣꯟꯁꯤ ꯑꯩꯒꯤꯗꯃꯛꯇ ꯈꯔ ꯍꯥꯏꯕꯤꯔꯨ꯫" ꯃꯃꯥꯅ ꯀꯩꯔꯣꯏ ꯂꯥꯛꯄꯒꯤꯗ ꯆꯠꯂꯒ ꯃꯆꯥ ꯆꯟꯗ꯭ꯔꯀꯪꯅꯥꯟꯗ ꯃꯆꯥꯅꯨꯄꯤ ꯉꯥꯡꯕꯤꯇꯣꯟ ꯄꯤꯕꯤꯌꯨ ꯍꯥꯏꯖꯔꯨꯔꯦ꯫ ꯀꯩꯔꯣꯏ ꯂꯥꯛꯄꯅ ꯑꯁꯨꯝꯅ ꯍꯥꯏꯔꯛꯏ, "ꯑꯗꯨꯛ ꯇꯟꯕ, ꯑꯗꯨꯛ ꯇꯣꯟꯅꯥꯟꯕ ꯅꯆꯥꯅꯨꯄꯥꯗꯨꯗ ꯏꯆꯥ ꯄꯤꯕ ꯑꯣꯏꯊꯣꯛꯇꯦ꯫" ꯑꯁꯨꯝꯅ ꯍꯥꯏꯗꯨꯅ ꯇꯥꯊꯤ ꯍꯥꯏꯔꯒ ꯇꯥꯟꯊꯣꯛꯄꯤꯔꯛꯂꯦ꯫ ꯑꯅꯤ ꯑꯍꯨꯝꯂꯛ ꯍꯥꯏꯔꯕ ꯐꯥꯎꯕꯗ ꯌꯥꯔꯛꯇ꯭ꯔꯦ, ꯆꯣꯞꯄꯗ ꯃꯅꯪꯂꯦ꯫ ꯃꯤꯅ ꯂꯥꯛꯆꯕ ꯌꯥꯗꯕ ꯆꯟꯗ꯭ꯔꯀꯪꯅꯥꯟꯅꯤ, ꯉꯥꯡꯕꯤꯇꯣꯟꯕꯨ ꯁꯣꯏꯗꯅ ꯂꯧꯒꯅꯤ ꯍꯥꯏꯗꯨꯅ ꯋꯥꯁꯛꯈ꯭ꯔꯦ꯫ ꯅꯣꯡꯃ ꯀꯣꯅꯨꯡꯒꯤ ꯀꯥꯡꯖꯩꯕꯨꯡꯗ ꯅꯤꯡꯊꯧꯒꯤ ꯀꯥꯡꯖꯩꯔꯣꯏꯁꯤꯡꯒ ꯕꯔꯃꯟꯇ꯭ꯔꯤꯒꯤ ꯀꯥꯡꯖꯩꯔꯣꯏꯁꯤꯡꯒ ꯀꯥꯡꯖꯩ ꯁꯤꯡꯅꯔꯝꯃꯤ꯫ ꯅꯤꯡꯊꯧꯒꯤ ꯀꯥꯡꯖꯩꯔꯣꯏꯁꯤꯡꯗꯨ ꯄꯥꯟꯖꯤꯜ ꯌꯥꯝꯅ ꯄꯣꯔꯦ꯫ ꯆꯟꯗ꯭ꯔꯀꯪꯅꯥꯟꯁꯨ ꯀꯥꯡꯖꯩ ꯌꯦꯡꯕ ꯌꯥꯎꯔꯝꯃꯤ꯫ ꯃꯌꯥꯝꯅ ꯁꯥꯟꯅꯔꯤꯕ ꯑꯗꯨꯒꯤ ꯃꯌꯥꯏ ꯐꯥꯎꯔꯒ ꯅꯤꯡꯊꯧꯒꯤ ꯄꯥꯅꯥꯒꯤ ꯃꯤ ꯇꯥꯅꯕ ꯆꯟꯗ꯭ꯔꯀꯪꯅꯥꯟꯅ ꯁꯣꯟꯕ ꯑꯣꯏꯅ ꯑꯁꯨꯝꯅ ꯍꯥꯏꯔꯛꯏ, "ꯀꯌꯥꯗ ꯍꯩꯈꯤꯗ꯭ꯔꯕ ꯅꯤꯡꯊꯧꯒꯤ ꯀꯥꯡꯖꯩꯔꯣꯏꯁꯤꯡꯅꯣꯅꯦ, ꯑꯁꯤꯅꯕꯨꯗꯤ ꯄꯣꯗꯗꯤ ꯑꯩꯈꯣꯏꯒꯨꯝꯕ ꯑꯍꯩꯕ ꯑꯣꯏꯅ ꯌꯥꯎꯍꯟꯒꯦ ꯍꯥꯏꯗꯤ ꯍꯥꯏꯗ꯭ꯔꯗꯅ ꯄꯥꯟꯖꯤꯜ ꯅꯝꯀꯥ ꯀꯥꯅꯕ." ꯇꯥꯍꯧꯕ ꯅꯤꯡꯊꯧꯒꯤ ꯀꯥꯡꯖꯩꯔꯣꯏꯁꯤꯡꯗꯨ ꯄꯥꯟꯖꯤꯜꯅꯒ ꯄꯣꯕꯅꯦ, ꯃꯥꯅ ꯍꯥꯏꯔꯝꯂꯤꯗꯨꯅꯒ ꯆꯨꯝꯕꯅꯦ, ꯑꯣꯟꯊꯣꯛꯅ ꯏꯀꯥꯏꯔꯦ꯫ ꯅꯤꯡꯊꯧꯅ ꯑꯁꯨꯝꯅ ꯍꯥꯏ, "ꯑꯥꯗ ꯀꯥꯡꯖꯩꯕꯨꯡ ꯁꯝꯗꯨꯅ ꯆꯠꯂꯤꯕ ꯅꯨꯄꯥꯁꯤꯕꯨ ꯀꯅꯥꯅꯣ?" ꯑꯁꯨꯝꯅ ꯍꯪꯂꯛꯄꯗ ꯇꯥꯍꯧꯕ ꯀꯥꯡꯕꯨꯅ ꯃꯥꯅ ꯍꯥꯏꯔꯝꯃꯤꯕ ꯄꯨꯝꯅꯃꯛ ꯇꯝꯖꯔꯦ꯫ ꯅꯤꯡꯊꯧꯅ ꯃꯅꯥꯏꯁꯤꯡ ꯊꯥꯗꯨꯅ ꯆꯟꯗ꯭ꯔꯀꯪꯅꯥꯟꯕꯨ ꯀꯧꯍꯜꯂꯨꯔꯦ꯫ ꯅꯤꯡꯊꯧꯅ ꯃꯥꯅ ꯇꯥꯔꯤꯕ ꯋꯥꯔꯣꯜꯁꯤꯡꯗꯨ ꯑꯆꯨꯝꯕꯔ ꯍꯪꯕꯗ ꯆꯟꯗ꯭ꯔꯀꯪꯅꯥꯟꯅ ꯑꯁꯨꯝꯅ ꯈꯨꯔꯨꯝꯖꯔꯒ ꯍꯥꯏꯔꯛꯏ, "ꯏꯅꯤꯡꯊꯧ ꯏꯕꯨꯡꯉꯣ, ꯑꯆꯨꯝꯕꯅꯤ꯫ ꯏꯅꯤꯡꯊꯧꯒꯤ ꯊꯧꯖꯥꯜꯕꯨ ꯐꯪꯖꯔꯕꯗꯤ ꯅꯅꯥꯏ ꯑꯩ ꯄꯥꯟꯖꯤꯜ ꯅꯝꯀꯥ ꯀꯥꯖꯕ ꯉꯝꯒꯅꯤ." ꯅꯤꯡꯊꯧꯅ ꯑꯁꯨꯝꯅ ꯍꯪꯂꯛꯏ, "ꯅꯪꯒꯤ ꯃꯤꯡꯗꯤ ꯀꯔꯤ ꯀꯧꯏ?" ꯆꯟꯗ꯭ꯔꯀꯪꯅꯥꯟꯅ, "ꯅꯅꯥꯏ ꯑꯩꯒꯤ ꯃꯤꯡꯗꯤ ꯏꯕꯥꯏꯉꯥꯡ ꯀꯧꯖꯩ." "ꯀꯗꯥꯏꯗ ꯂꯩꯕ?" "ꯅꯅꯥꯏ ꯑꯩ ꯀꯩꯔꯣꯏ ꯂꯥꯛꯄꯒꯤꯗ ꯂꯩꯖꯩ." "ꯀꯔꯝ ꯇꯧꯅ ꯂꯩꯔꯤꯕ ꯅꯪꯗꯤ?" "ꯑꯩꯗꯤ ꯈꯪꯗꯦꯅ, ꯅꯅꯥꯏ ꯑꯩ ꯁꯨꯝ ꯉꯥꯡꯕꯤꯇꯣꯟ." ꯑꯁꯨꯝꯅ ꯏꯀꯥꯛ ꯇꯧꯗꯨꯅ ꯈꯨꯝꯖꯩ꯫ ꯑꯁꯨꯝꯅ ꯋꯥꯔꯤ ꯁꯥꯟꯅꯕꯗꯒꯤ ꯅꯨꯄꯥ ꯑꯁꯤꯒꯤ ꯃꯤꯡ ꯏꯕꯥꯏꯉꯥꯡ ꯀꯧꯏ, ꯀꯩꯔꯣꯏ ꯂꯥꯛꯄꯒꯤꯗ ꯃꯆꯥꯅꯨꯄꯤ ꯉꯥꯡꯕꯤꯇꯣꯟ ꯂꯧꯗꯨꯅ ꯌꯥꯑꯣꯡ ꯏꯟꯗꯨꯅ ꯂꯩ ꯍꯥꯏꯕꯁꯤ ꯅꯤꯡꯊꯧꯅ ꯈꯪꯂꯗꯨꯅ ꯑꯁꯨꯝꯅ ꯍꯥꯏꯔꯛꯏ, "ꯐꯔꯦ ꯏꯕꯥꯏꯉꯥꯡ, ꯅꯪ ꯍꯌꯦꯡꯗꯒꯤ ꯑꯩꯒꯤ ꯄꯥꯅꯥꯗ ꯌꯥꯎꯕ ꯇꯥꯔꯦ꯫ ꯍꯌꯦꯡ ꯑꯩ ꯗꯣꯂꯥꯏꯔꯦꯡ ꯊꯥꯔꯛꯀꯦ, ꯀꯣꯅꯨꯡꯗ ꯀꯥꯔꯛꯎ." ꯑꯁꯨꯝꯅ ꯅꯤꯡꯊꯧꯅ ꯍꯥꯏꯔꯦ꯫ ꯅꯨꯃꯤꯠ ꯇꯥꯔꯗꯨꯅ ꯀꯥꯡꯖꯩꯁꯨ ꯂꯣꯏꯁꯤꯟꯈ꯭ꯔꯦ꯫ ꯑꯍꯤꯡ ꯑꯗꯨꯗ ꯆꯟꯗ꯭ꯔꯀꯪꯅꯥꯟ ꯀꯩꯔꯣꯏ ꯂꯥꯛꯄꯒꯤ ꯊꯣꯡꯒꯥꯜ ꯂꯣꯟꯁꯤꯟꯗ꯭ꯔꯤꯉꯩꯗ ꯎꯆꯤꯟ ꯅꯥꯆꯤꯟꯅ ꯏꯪꯈꯣꯜ ꯃꯅꯨꯡꯗ ꯆꯪꯗꯨꯅ ꯂꯩꯍꯧꯔꯦ꯫ ꯃꯌꯥꯝ ꯇꯨꯝꯅ ꯍꯤꯞꯅꯈ꯭ꯔꯕꯗ ꯉꯥꯡꯕꯤꯇꯣꯟ ꯃꯇꯥ ꯑꯃꯒ ꯂꯣꯏꯅꯅ ꯀꯔꯤ ꯆꯤꯊꯍꯧꯕ ꯌꯦꯡꯁꯤꯟꯅꯕ ꯅꯤꯡꯉꯣꯜ ꯀꯥꯒꯤ ꯊꯣꯡ ꯍꯥꯡꯗꯣꯛꯇꯨꯅ ꯃꯄꯥꯜ ꯊꯣꯛꯈ꯭ꯔꯤꯉꯩꯗ ꯆꯟꯗ꯭ꯔꯀꯪꯅꯥꯟ ꯏꯃꯨꯡꯗ ꯀꯣꯛ ꯆꯪꯈ꯭ꯔꯦ꯫ ꯑꯗꯨꯒ ꯉꯥꯡꯕꯤꯇꯣꯟꯒꯤ ꯀꯥꯡꯈꯗ ꯆꯪꯗꯨꯅ ꯂꯣꯠꯈ꯭ꯔꯦ꯫ ꯆꯟꯗ꯭ꯔꯀꯪꯅꯥꯟ ꯑꯍꯤꯡꯗꯨ ꯇꯨꯝꯐꯝ ꯆꯥꯐꯝ ꯈꯪꯗꯅ ꯂꯦꯜꯂꯦ꯫ ꯅꯣꯡꯉꯥꯜꯂꯒ ꯉꯥꯡꯕꯤꯇꯣꯟꯅ ꯍꯧꯒꯠꯇꯨꯅ ꯊꯕꯛ ꯏꯪꯈꯥꯡ ꯅꯣꯝꯕ ꯊꯣꯛꯈ꯭ꯔꯤꯉꯩꯗ ꯆꯟꯗ꯭ꯔꯀꯪꯅꯥꯟ ꯀꯥꯡꯈꯗꯒꯤ ꯊꯣꯔꯛꯂꯒ ꯐꯩꯖꯨꯞ ꯆꯤꯡꯈꯠꯇꯨꯅ ꯉꯥꯡꯕꯤꯇꯣꯟꯒꯤ ꯐꯃꯨꯡꯗ ꯅꯥꯈꯣꯛꯇꯨꯅ ꯇꯨꯝꯈ꯭ꯔꯦ꯫ ꯉꯥꯏꯍꯥꯛ ꯂꯩꯔꯒ ꯅꯤꯡꯊꯧꯒꯤ ꯗꯣꯂꯥꯏꯔꯦꯡ ꯃꯌꯥꯝ ꯀꯩꯔꯣꯏ ꯂꯥꯛꯄꯒꯤ ꯊꯣꯡꯒꯥꯟꯗ ꯗꯣꯂꯥꯏ ꯊꯝꯂꯝꯂꯒ ꯆꯪꯂꯛꯂꯦ꯫ ꯂꯥꯛꯂꯤꯕꯁꯤꯡꯗꯨꯅ ꯏꯕꯥꯏꯉꯥꯡꯕꯨ ꯂꯦꯡꯈꯠꯂꯕ꯭ꯔꯥ ꯑꯁꯨꯝꯅ ꯍꯪꯂꯛꯄꯗ ꯀꯩꯔꯣꯏ ꯂꯥꯛꯄꯗꯨ ꯄꯨꯡꯉꯛ ꯉꯛꯈ꯭ꯔꯦ꯫ ꯀꯩꯔꯣꯏ ꯂꯥꯛꯄꯅ ꯂꯥꯛꯄꯤꯕꯨ, ꯂꯥꯛꯄꯤꯅ ꯂꯥꯛꯄꯕꯨ ꯑꯩ ꯇꯥꯛꯇꯅ ꯂꯣꯟꯅ ꯊꯅꯝꯂꯤꯕ ꯃꯌꯥ ꯑꯣꯏꯔꯦ ꯍꯥꯏꯗꯨꯅ ꯆꯤꯡꯅꯈꯤ꯫ ꯊꯤꯟꯅꯔꯨꯕꯗ ꯆꯟꯗ꯭ꯔꯀꯪꯅꯥꯟꯗꯨ ꯉꯥꯡꯕꯤꯇꯣꯟꯒꯤ ꯐꯃꯨꯡꯗ ꯍꯤꯞꯇꯨꯅ ꯂꯩꯕ ꯊꯦꯡꯅꯔꯨꯔꯦ꯫
ꯆꯟꯗ꯭ꯔꯀꯪꯅꯥꯟꯁꯨ ꯍꯧꯒꯠꯂꯛꯂꯤ꯫ ꯆꯟꯗ꯭ꯔꯀꯪꯅꯥꯟꯅ ꯍꯧꯒꯠꯂꯛꯄ ꯎꯕꯗ ꯃꯆꯥꯒꯤ ꯋꯥ ꯍꯪꯐꯝ ꯊꯣꯛꯏ ꯍꯥꯏꯗꯨꯅ ꯊꯕꯛ ꯁꯨꯗꯨꯅ ꯂꯩꯔꯤꯕꯤ ꯃꯆꯥꯅꯨꯄꯤ ꯑꯃꯠꯇ ꯄꯣꯛꯆꯕꯤ ꯉꯥꯡꯕꯤꯇꯣꯟ ꯀꯧꯔꯨꯔꯦ꯫ ꯉꯥꯡꯕꯤꯇꯣꯟꯁꯨ ꯄꯨꯡꯉꯛꯉꯛꯈ꯭ꯔꯦ꯫ ꯇꯧꯔꯤꯕ ꯃꯇꯧ ꯑꯗꯨ ꯎꯕꯗ ꯉꯥꯡꯕꯤꯇꯣꯟ ꯏꯀꯥꯏꯃꯟꯈ꯭ꯔꯗꯨꯅ ꯃꯃꯥ ꯃꯄꯥꯅ ꯍꯪꯕꯗ ꯑꯃꯠꯇ ꯈꯨꯝꯗ꯭ꯔꯦ꯫ ꯑꯣ, ꯏꯆꯥꯅ ꯃꯔꯅꯥꯏ ꯊꯤꯖꯕ ꯏꯃꯥ ꯑꯣꯏꯔꯦ꯫ ꯐꯔꯦ, ꯏꯆꯥꯅ ꯈꯣꯏꯗꯥꯖꯔꯕꯅꯤꯅ ꯀꯔꯝ ꯇꯧꯅꯤ, ꯑꯗꯨ ꯃꯉꯥꯏꯔꯦ꯫ ꯑꯁꯤ ꯍꯥꯏꯗꯨꯅ ꯇꯨꯃꯤꯟ ꯂꯩꯅꯔꯦ꯫ ꯀꯩꯔꯥꯛꯄꯅ ꯆꯟꯗ꯭ꯔꯀꯪꯅꯥꯟꯗ ꯑꯁꯨꯝꯅ ꯍꯥꯏꯔꯛꯏ꯫ ꯏꯕꯨꯡꯉꯣ, ꯏꯅꯤꯡꯊꯧꯅ ꯀꯧꯔꯔꯦ꯫ ꯆꯠꯂꯣ ꯆꯠꯂꯣ, ꯏꯅꯤꯡꯊꯧꯒꯤ ꯌꯥꯊꯪ ꯍꯤꯛꯇꯣꯛ ꯐꯗꯦ꯫ ꯑꯁꯨꯝꯅ ꯍꯥꯏꯗꯨꯅ ꯏꯐ ꯐꯅ ꯋꯥ ꯇꯦꯟꯁꯤꯟꯅꯔꯦ꯫ ꯆꯟꯗ꯭ꯔꯀꯪꯅꯥꯟꯅ ꯏꯀꯨꯕꯣꯛꯄꯨ ꯃꯥꯏ ꯄꯥꯛꯆꯔꯛꯀꯦ꯫ ꯑꯁꯨꯝ ꯍꯥꯏꯅ ꯈꯨꯔꯨꯝꯖꯔꯝꯂꯒ ꯗꯣꯂꯥꯏ ꯇꯣꯡꯗꯨꯅ ꯁꯅꯥ ꯀꯣꯅꯨꯡ ꯀꯥꯈ꯭ꯔꯦ꯫ ꯅꯨꯃꯤꯠ ꯑꯗꯨꯗ ꯆꯟꯗ꯭ꯔꯀꯪꯅꯥꯟ ꯅꯤꯡꯊꯧꯒꯤ ꯄꯥꯅꯥꯗ ꯀꯥꯡꯖꯩ ꯌꯥꯎꯔꯦ꯫ ꯃꯊ꯭ꯋꯥꯏꯒ ꯅꯨꯡꯉꯥꯏꯔꯦ, ꯃꯔꯥꯏꯕꯛꯀ ꯂꯩꯔꯦ꯫ ꯃꯍꯥꯛ ꯃꯊꯟꯇꯅ ꯄꯥꯟꯖꯤꯟ ꯅꯝꯖꯤꯟ ꯆꯜꯂꯦ꯫ ꯑꯉꯛꯄ ꯐꯪꯅ ꯀꯥꯡꯖꯩ ꯁꯥꯟꯅꯔꯛꯂꯦ꯫ ꯃꯌꯥꯝ ꯄꯨꯝꯅꯃꯛꯅ ꯊꯥꯒꯠꯅꯔꯦ꯫ ꯄꯥꯟꯖꯤꯜ ꯄꯣꯕꯇ ꯅꯪꯂꯕ ꯅꯤꯡꯊꯧꯒꯤ ꯄꯥꯅꯥꯗꯨ ꯅꯨꯃꯤꯠ ꯑꯗꯨꯗꯤ ꯊꯣꯏꯔꯦ꯫ ꯅꯤꯡꯊꯧ ꯃꯄꯨꯛꯅꯤꯡ ꯄꯦꯟꯖꯔꯦ꯫ ꯅꯤꯡꯊꯧꯒꯤ ꯃꯥꯏꯀꯩꯗꯒꯤ ꯑꯋꯣꯡꯉꯣꯟ ꯇꯝꯗꯨꯅ ꯌꯥꯝꯅ ꯆꯥꯎꯅ ꯆꯟꯗ꯭ꯔꯀꯪꯅꯥꯟ ꯉꯥꯡꯕꯤꯇꯣꯟ ꯑꯅꯤ ꯂꯨꯍꯣꯡꯕꯤꯔꯦ꯫ ꯅꯤꯡꯊꯧꯒꯤ ꯂꯧꯆꯥ ꯐꯪꯗꯨꯅ ꯅꯤꯡꯊꯧꯒꯤ ꯑꯉꯝ ꯑꯊꯧ ꯑꯣꯏꯗꯨꯅ ꯂꯨꯈ꯭ꯔꯥꯕꯤ ꯃꯆꯥ ꯆꯟꯗ꯭ꯔꯀꯪꯅꯥꯟ ꯉꯥꯡꯕꯤꯇꯣꯟ ꯂꯧꯗꯨꯅ ꯅꯨꯡꯉꯥꯏꯅ ꯄꯥꯟꯈꯤ꯫ ꯁꯤꯕ ꯀꯤꯗꯕ ꯃꯤꯅ ꯇꯧꯕ ꯊꯕꯛ ꯃꯒꯜ ꯑꯣꯏꯗꯕ ꯂꯩꯇꯦ ꯍꯥꯏꯕꯒꯨꯝꯅ ꯁꯤꯕ ꯀꯤꯗꯕ ꯂꯨꯈ꯭ꯔꯥꯕꯤ ꯃꯆꯥ ꯆꯟꯗ꯭ꯔꯀꯪꯅꯥꯟ ꯃꯥꯅ ꯅꯤꯡꯕ ꯊꯨꯡꯈꯤ꯫ ꯊꯥꯏꯅ ꯃꯃꯥꯡꯉꯩꯗ ꯂꯩꯕꯥꯛ ꯑꯃꯗ ꯄꯥꯈꯪ ꯑꯃꯒ ꯂꯩꯁꯥꯕꯤ ꯑꯃꯒ ꯂꯩꯔꯝꯃꯤ꯫ ꯃꯈꯣꯏ ꯑꯅꯤ ꯌꯥꯝꯅ ꯅꯨꯡꯁꯤꯅꯩ꯫ ꯑꯃꯅ ꯁꯤꯕꯗ ꯑꯃꯅ ꯃꯇꯨꯡ ꯏꯟꯅꯁꯤ ꯍꯥꯏꯅ ꯋꯥꯁꯛꯅꯔꯕ ꯃꯇꯨꯡꯗ ꯂꯧꯅ ꯂꯩꯅꯗꯨꯅ ꯃꯇꯝ ꯈꯔ ꯅꯨꯡꯉꯥꯏꯅ ꯄꯥꯜꯂꯦ꯫ ꯂꯥꯏꯒꯤ ꯅꯣꯡꯗꯝꯗꯒꯤ ꯅꯣꯡꯃ ꯏꯈꯪ ꯈꯪꯍꯧꯗꯅ ꯅꯨꯄꯤ ꯑꯗꯨ ꯁꯤꯔꯦ꯫ ꯍꯥꯏꯅꯈꯤꯕ ꯃꯇꯨꯡ ꯏꯟꯅ ꯅꯨꯄꯥ ꯑꯗꯨ ꯀꯞꯅ ꯀꯞꯅ ꯇꯨꯔꯦꯟꯗ ꯆꯣꯡꯊꯗꯨꯅ ꯃꯊ꯭ꯋꯥꯏ ꯊꯥꯈ꯭ꯔꯦ꯫ ꯃꯥꯒꯤ ꯍꯨꯏ ꯑꯗꯨꯅ ꯒꯧ ꯒꯧ ꯈꯣꯡꯂꯗꯨꯅ ꯇꯣꯔꯕꯥꯟꯗ ꯀꯞꯇꯨꯅ ꯂꯩꯍꯧꯏ꯫ ꯇꯥꯏꯕꯪ ꯃꯤꯔꯝꯂꯦꯟꯗ ꯃꯈꯣꯏ ꯑꯅꯤꯒꯤ ꯅꯨꯡꯁꯤꯅꯈꯤꯕ ꯃꯇꯧ ꯑꯗꯨ ꯎꯕꯗ ꯄꯦꯟꯈ꯭ꯔꯗꯨꯅ ꯑꯁꯤꯕꯒꯤ ꯂꯥꯏꯅ ꯅꯈꯣꯏ ꯑꯅꯤ ꯃꯇꯝ ꯋꯥꯠꯂꯤ, ꯃꯤꯔꯝꯂꯦꯟꯗ ꯑꯃꯨꯛ ꯍꯟꯅ ꯍꯜꯂꯨꯀꯣ ꯍꯥꯏꯅ ꯊꯥꯔꯛꯂꯦ꯫ ꯍꯨꯏ ꯑꯗꯨꯒ ꯂꯣꯏꯅꯅ ꯃꯈꯣꯏ ꯑꯅꯤ ꯎꯃꯪ ꯐꯥꯎꯗꯨꯅ ꯑꯁꯨꯝ ꯂꯥꯛꯏ꯫ ꯈꯔ ꯆꯠꯂꯒ ꯅꯨꯄꯥ ꯑꯗꯨꯅ ꯋꯥꯔꯗꯨꯅ ꯄꯣꯊꯥꯈꯤꯁꯤ ꯍꯥꯏꯗꯨꯅ ꯄꯣꯊꯥꯕꯗꯒꯤ ꯇꯨꯝꯊꯣꯛꯈ꯭ꯔꯦ꯫ ꯆꯥꯗ ꯊꯛꯇꯕꯅ ꯆꯣꯛꯊꯔꯕ ꯃꯥꯒꯤ ꯅꯨꯄꯥꯗꯨꯅ ꯇꯨꯝꯗꯨꯅ ꯂꯩꯕꯗꯨ ꯎꯕꯗ ꯅꯨꯄꯤ ꯑꯗꯨꯅ ꯅꯨꯡꯉꯥꯏꯇ꯭ꯔꯗꯨꯅ ꯆꯥꯅ ꯊꯛꯅꯕ ꯈꯔꯗꯪ ꯊꯤꯔꯨꯒꯦ ꯍꯥꯏꯗꯨꯅ ꯇꯣꯔꯕꯥꯟꯂꯣꯝꯗ ꯑꯁꯨꯝ ꯂꯥꯛꯂꯦ꯫ ꯃꯥꯅ ꯑꯁꯨꯝ ꯂꯥꯛꯄꯗ ꯍꯤꯗꯤꯡꯒꯥ ꯂꯂꯣꯟꯕ ꯑꯃ ꯃꯅꯥꯏ ꯃꯁꯜꯒ ꯂꯣꯏꯅꯅ ꯍꯤ ꯍꯣꯟꯗꯨꯅ ꯂꯥꯛꯄꯗꯨ ꯊꯥꯞꯂꯞꯅ ꯎꯏ꯫ ꯅꯨꯄꯤ ꯑꯗꯨꯒꯤ ꯃꯅꯥꯛ ꯌꯧꯔꯛꯄꯗ ꯍꯤ ꯑꯗꯨ ꯂꯦꯞꯈ꯭ꯔꯦ꯫ ꯅꯨꯄꯤꯗꯨꯅ ꯍꯤꯊꯛꯇ ꯀꯥꯈꯠꯂꯒ ꯍꯤꯗꯤꯡꯒꯥ ꯂꯂꯣꯟꯕꯗ ꯆꯥꯅ ꯊꯛꯅꯕ ꯈꯔ ꯄꯤꯕꯤꯅꯕ ꯍꯥꯏꯖꯔꯨꯕꯗ ꯃꯥꯒꯤ ꯐꯖꯕ ꯃꯁꯛ ꯑꯗꯨ ꯎꯕꯗ ꯍꯤꯗꯤꯡꯒꯥ ꯂꯂꯣꯟꯕꯗꯨ ꯄꯨꯡꯁꯨꯝ ꯁꯨꯝꯍꯠꯈ꯭ꯔꯦ꯫ ꯍꯤꯗꯤꯡꯒꯥ ꯂꯂꯣꯟꯕ ꯑꯗꯨꯅ ꯅꯨꯄꯤ ꯑꯗꯨꯗ ꯑꯁꯨꯝꯅ ꯍꯥꯏꯔꯛꯏ꯫ ꯏꯕꯦꯝꯃ, ꯅꯍꯥꯛꯅ ꯎꯄꯨ ꯑꯁꯤꯗꯒꯤ ꯂꯧꯅꯤꯡꯕꯇ ꯂꯧ꯫ ꯑꯁꯤ ꯍꯥꯏꯗꯨꯅ ꯍꯤꯗꯤꯡꯒꯥ ꯂꯂꯣꯟꯕ ꯅꯨꯄꯥ ꯑꯗꯨꯅ ꯁꯅꯥ ꯂꯨꯄꯥ ꯊꯟꯅ ꯍꯥꯞꯄ ꯎꯄꯨ ꯑꯗꯨ ꯍꯥꯡꯗꯣꯛꯇꯨꯅ ꯅꯨꯄꯤ ꯑꯗꯨꯗ ꯑꯄꯥꯝꯕ ꯈꯜꯍꯜꯂꯦ꯫ ꯁꯅꯥ ꯂꯨꯄꯥꯒꯤ ꯂꯤꯛꯀꯣꯟ ꯃꯌꯥꯝ ꯑꯗꯨ ꯎꯕꯗ ꯅꯨꯄꯤ ꯑꯗꯨ ꯄꯨꯡꯉꯥꯎ ꯉꯥꯎꯈ꯭ꯔꯦ꯫ ꯑꯐ ꯐꯠꯇ ꯈꯟꯈꯤꯗ꯭ꯔꯦ꯫ ꯃꯄꯨꯔꯣꯏꯕ ꯑꯁꯣꯟꯕ ꯑꯃ ꯂꯩꯍꯧꯔꯤ ꯍꯥꯏꯕꯒ ꯀꯥꯎꯈ꯭ꯔꯦ꯫ ꯎꯄꯨꯗ ꯂꯩꯔꯤꯕ ꯁꯅꯥ ꯂꯨꯄꯥ ꯃꯌꯥꯝ ꯑꯗꯨ ꯂꯧꯊꯣꯛꯇꯨꯅ ꯄꯪꯁꯤꯗ ꯁꯤꯖꯤꯜꯂꯦ꯫ ꯍꯥꯟꯅꯒ ꯃꯁꯛ ꯐꯖꯕꯅꯦ꯫ ꯐꯖꯔꯕ ꯂꯤꯛꯀꯣꯟ ꯃꯌꯥꯝ ꯑꯗꯨꯒ ꯁꯤꯖꯤꯜꯂꯦ꯫ ꯍꯥꯏꯅꯤꯡꯉꯥꯏ ꯂꯩꯇ꯭ꯔꯦ ꯐꯖꯕꯗ꯫ ꯇꯟꯖꯥꯗꯨꯗ ꯍꯤꯗꯤꯡꯒꯥ ꯂꯂꯣꯟꯕ ꯑꯗꯨꯅ ꯑꯁꯨꯝꯅ ꯍꯥꯏꯔꯛꯏ꯫ ꯁꯛꯍꯦꯟꯕꯤ ꯏꯕꯦꯝꯃ, ꯑꯩꯒꯤ ꯂꯟ ꯊꯨꯝ ꯃꯌꯥꯝꯁꯤꯒꯤ ꯃꯄꯨ ꯑꯣꯏꯕꯤꯔꯣ꯫ ꯆꯠꯂꯁꯤ, ꯑꯩꯒꯤ ꯄꯨꯟꯁꯤꯒꯤ ꯂꯣꯏꯅꯕꯤ ꯑꯣꯏꯕꯤꯔꯣ꯫ ꯍꯤꯗꯤꯡꯒꯥ ꯂꯂꯣꯟꯕꯒꯤ ꯋꯥꯗꯨ ꯅꯨꯄꯤ ꯑꯗꯨꯁꯨ ꯌꯥꯔꯦ꯫ ꯃꯈꯣꯏ ꯑꯅꯤ ꯍꯤꯊꯛꯇ ꯇꯣꯡꯗꯨꯅ ꯆꯠꯈꯤꯕꯗꯨꯅ ꯃꯈꯥ ꯄꯥꯡꯅ ꯑꯁꯨꯝ ꯍꯣꯟꯊꯈ꯭ꯔꯒ ꯂꯂꯣꯟꯕꯒꯤ ꯃꯌꯨꯝ ꯌꯧꯔꯗꯨꯅ ꯍꯤ ꯑꯗꯨ ꯈꯥꯝꯂꯒ ꯌꯨꯝ ꯑꯗꯨꯒꯤ ꯃꯅꯨꯡꯗ ꯆꯪꯈ꯭ꯔꯦ꯫ ꯇꯧꯔꯤꯕ ꯊꯧꯗꯣꯛ ꯃꯌꯥꯝ ꯑꯗꯨ ꯎꯔꯛꯄ ꯑꯃꯗꯤ ꯃꯇꯨꯡ ꯏꯟꯅꯔꯛꯄ ꯍꯨꯏꯅ ꯍꯤꯗꯤꯡꯒꯥ ꯂꯂꯣꯟꯕꯒ
Loinana nupi aduna chatkiba lambi changkiba yum adu khangdoklaga umang mayada tungduna leihauba mapu adugi manakta laklaga mapu adubu khongladuna haudokle. Nupa aduna haugalakpa matamdadi magi nupi leiramdre. Hui aduna magi phisi chingladuna lakpana hidinga lalonbagi yum adu yaurakle. Asonba nupaduna changlakpada magi nupina mapan thoklakpaga mata chanaruduna makhoi ani unare. Nupiduna imungda prap changkhraga magi anouba nupa lalonbaduda tamlure. Hidinga lalonbana makhuda chai ama paiduna thoraklaga nupa adubu tap tabam kai phubadagi sire nungduna sumang matonda leibak khara tawthoklaga phumjille. Aduga mathakta napi singna kharasu kupsinduna thamle. Thaudok asi ngasai makai mamit kuptana yengduna leiramba mapu ningba hui aduna khongladuna mafam adudagi konungi darbar yauna chelakle. Ningthau phamnaiba mayamna tilliba darbar aduda huina khongladuna mayaida sangsilakpadu ubada mayamdo ngakpana khamthengkhre. Minai misal kayana hui adu phana tantoknaba honai adubu hui adu yaba kauba leiti. Hui aduna mayana famnaiba amagi phisi chingi. Mayamna mata amani haiduna huina phisi chingliba lambi adomda huigi matung ina famnaiba khara lakle. Asum lakpana nasai magi mapubu phumkiba mafam adu yaubada jab leptuna khumang anigi makhujilna leibaktu khro khotlaga gau khongle. Famnaiba singna leibak manungda karino ama leire khalladuna napi singna kupsillamliba mayamdu lauthoklaga tawtoktuna yengbada nupa ama fumduna leirambadu thengnarure. Nupa adu sidana nungsa sor thabet honduna leirambadagi mayam changduna laukhatle. Imung adugi yumbu oiriba hidinga lalonba amadi magi nupi makhoi anibu thaudok asigi marida phaduna konungtana pukhre. Ningthauna numit kayani chupna bichar tawba ngamdrabada wathok asi leibaktugi angang phawba taraduna ningthaugi phamnaibasingna numidang wairam kumlakpada sanjenaha angang ani khakna asumna laknarai. Ipu khoi nakhoigi bichardo ngamdraga aikhoi tawbige. Asumna numit khudingi laknarakpaduda nongmadi ningthauda tamle. Ningthauna manai masam thaduna angang anidu kaukhatlure aduga asumna hanglami. Nakhoi ani bichar tawba ngamgadra? Angang anidusu asumna khumlai. Ngamgani. Asumna khumbadagi mathangi numita angang aniduna bichar tawnaba lepnakre. Luraba bichar asibu angang anina tawgani tabada leibak miyam hupna ningthaugi konungda tillari. Bichar hauramdaida angang anina achauba pung amaga sang macha amaga thaurang tawbinaba haijabadagi ningthauna manai masalsingda yathang piduna pung achauba amaga sang macha amaga khudakta saba loire. Pung achauba adu angang anina sang adugi manungda pusinkhraga manungdagi thonglonsinkhre. Angang ani aduna punggi pungli satlaga mamai faktokle. Aduga angang amasi kalam pairaga pungmai fakliba maikai adomda changkhraga pung manungda famduna leire. Aduga hanagumna pungmai adu amuk pansille. Atopa mapanda leihoriba angang aduna sangi thongdo hangdoklaga ningthaugi wayal sang tamna lakle. Aduga ningthauda asumna hangatlare. Iningthau ibungo nanai aikoi ani wayansi huzarage. Ningthaunasu haunaba yathang pire. Asumna yathang pibadagi nupa masaduna hidinga lalonbadubu kausillaga asumna hairai. Asigi sang machagi manungda leihauba pungse laigi pungne. Masi kokta thongatpiraga ningthaugi sanamang tana pubirao. Kokta thongatuna puraktrinaigi mamangda wayal asigi wari wakong pumnamak chumna libiramu. Karigumba ranba wari wakong libiramlabadi pungna nanduna soitana hatkani. Hidinga lalonbadu pung lauba chatkre. Adubu mahak pung paigadaba kire. Kanasu taba pot nate ai sitraga loire haiduna
ꯄꯨꯡ ꯃꯃꯥꯏꯗ ꯃꯆꯤꯟ ꯊꯝꯂꯗꯨꯅ ꯋꯥꯌꯦꯜ ꯑꯁꯤꯒꯤ ꯑꯆꯨꯝꯕ ꯋꯥꯔꯤ ꯋꯥꯈꯣꯡ ꯄꯨꯝꯅꯃꯛ ꯍꯥꯏꯗꯣꯛꯂꯒ ꯄꯨꯡ ꯑꯗꯨ ꯃꯀꯣꯛꯇ ꯊꯣꯡꯗꯨꯅ ꯄꯨꯔꯛꯂꯤ꯫ ꯑꯗꯨꯕꯨ ꯀꯔꯤꯁꯨ ꯇꯧꯗ꯭ꯔꯦ꯫ ꯅꯤꯡꯊꯧꯒꯤ ꯃꯅꯥꯛ ꯂꯩꯕꯥꯛ ꯃꯤꯌꯥꯝꯒꯤ ꯃꯃꯥꯡꯗ ꯄꯨꯡ ꯑꯗꯨ ꯊꯝꯂꯤ꯫ ꯃꯌꯥꯝ ꯄꯨꯝꯅꯃꯛ ꯑꯉꯥꯡꯒꯤ ꯑꯉꯛꯄ ꯋꯥꯌꯦꯜ ꯑꯁꯤ ꯄꯨꯛꯅꯤꯡ ꯆꯪꯅ ꯌꯦꯡꯅꯩ꯫ ꯅꯤꯡꯊꯧꯅ ꯃꯤꯅꯥꯏ ꯊꯥꯗꯨꯅ ꯄꯨꯡ ꯑꯗꯨ ꯁꯪ ꯃꯅꯨꯡꯗ ꯑꯃꯨꯛ ꯊꯝꯍꯜꯂꯨꯔꯦ꯫ ꯃꯊꯪꯗ ꯑꯁꯣꯟꯕ ꯅꯨꯄꯥ ꯑꯗꯨꯒꯤ ꯁꯔꯨꯛ ꯇꯥꯔꯦ꯫ ꯑꯔꯣꯏꯕꯗ ꯅꯨꯄꯤ꯫ ꯃꯈꯣꯏ ꯑꯍꯨꯝꯃꯛ ꯁꯤꯒꯅꯤ ꯀꯤꯕꯗꯒꯤ ꯑꯆꯨꯝꯕ ꯋꯥ ꯂꯣꯏꯅ ꯍꯥꯏꯗꯣꯛꯂꯒ ꯄꯨꯡ ꯑꯗꯨ ꯄꯨꯔꯛꯄꯕꯨ ꯀꯅꯥ ꯑꯃꯠꯇ ꯑꯁꯤ ꯑꯅꯥ ꯊꯣꯛꯇ꯭ꯔꯦ꯫ ꯄꯨꯡ ꯄꯨꯕ ꯂꯣꯏꯔꯒ ꯑꯉꯥꯡ ꯑꯗꯨꯅ ꯄꯨꯡ ꯃꯃꯥꯏ ꯍꯦꯛ ꯍꯥꯡꯗꯣꯛꯄꯒ ꯃꯅꯨꯡꯗꯒꯤ ꯑꯇꯣꯞꯄ ꯑꯉꯥꯡ ꯑꯃ ꯆꯦ ꯀꯂꯝ ꯄꯥꯏꯗꯨꯅ ꯊꯣꯔꯛꯂꯒ ꯆꯦ ꯑꯗꯨ ꯅꯤꯡꯊꯧꯗ ꯀꯠꯁꯤꯜꯂꯦ꯫ ꯆꯦ ꯑꯗꯨ ꯋꯥꯌꯦꯜꯗꯨꯒ ꯃꯔꯤ ꯂꯩꯅꯕ ꯃꯈꯣꯏ ꯑꯍꯨꯝꯅ ꯐꯣꯡꯗꯣꯛꯆꯕ ꯃꯁꯥ ꯃꯁꯥꯒꯤ ꯑꯆꯨꯝꯕ ꯋꯥꯔꯤ ꯋꯥꯈꯣꯡ ꯏꯁꯤꯟꯕ ꯆꯦꯅꯤ꯫ ꯆꯦ ꯑꯗꯨꯗ ꯏꯔꯤꯕ ꯋꯥꯔꯣꯜ ꯄꯨꯝꯅꯃꯛ ꯅꯤꯡꯊꯧꯅ ꯐꯝꯅꯥꯏꯕ ꯑꯃꯕꯨ ꯃꯌꯥꯝꯒꯤ ꯃꯃꯥꯡꯗ ꯄꯥꯊꯣꯛꯍꯜꯂꯤ꯫ ꯋꯥꯌꯦꯜ ꯂꯣꯏꯔꯦ꯫ ꯋꯥꯌꯦꯜ ꯑꯁꯤꯒꯤ ꯃꯇꯨꯡ ꯏꯟꯅ ꯃꯔꯥꯜ ꯂꯩꯔꯕ ꯍꯤꯗꯤꯡꯒꯥ ꯂꯂꯣꯟꯕ ꯑꯃꯗꯤ ꯅꯨꯄꯤ ꯑꯗꯨꯕꯨ ꯃꯇꯤꯛ ꯆꯥꯕ ꯆꯩꯔꯥꯛ ꯄꯤꯈꯤ꯫ ꯃꯔꯥꯜ ꯂꯩꯇꯕ ꯑꯁꯣꯟꯕ ꯅꯨꯄꯥ ꯑꯗꯨꯗꯅ ꯍꯤꯗꯤꯡꯒꯥ ꯂꯂꯣꯟꯕꯒꯤ ꯃꯔꯜ ꯃꯊꯨꯝ ꯄꯨꯝꯅꯃꯛ ꯄꯤꯊꯣꯛꯈꯤ꯫ ꯑꯗꯨꯒ ꯃꯄꯨ ꯅꯤꯡꯕ ꯍꯨꯏ ꯑꯗꯨꯒꯤ ꯃꯄꯥꯟꯗꯒꯤ ꯑꯆꯨꯝꯕꯅ ꯃꯥꯏ ꯄꯥꯛꯏ ꯍꯥꯏꯗꯨꯅ ꯅꯤꯡꯊꯧꯅ ꯃꯥꯒꯤ ꯂꯩꯕꯥꯛꯇ ꯍꯨꯏ ꯃꯆꯥ ꯂꯣꯏꯁꯪ ꯂꯤꯡꯈꯠꯈꯤ꯫ ꯑꯆꯨꯝꯕꯗꯤ ꯎꯠ-ꯋꯥꯏꯅ ꯈꯨꯝꯗꯨꯅ ꯊꯝꯕ ꯌꯥꯗꯦ꯫ ꯃꯊꯟꯇ ꯑꯗꯨꯝ ꯇꯥꯛꯊꯣꯛꯆꯔꯛꯏ꯫ ꯃꯔꯥꯜ ꯂꯩꯔꯕ ꯅꯨꯄꯤ ꯑꯃꯗꯤ ꯍꯤꯗꯤꯡꯒꯥ ꯂꯂꯣꯟꯕ ꯑꯅꯤꯅ ꯃꯈꯣꯏ ꯃꯈꯣꯏꯒꯤ ꯃꯔꯥꯜ ꯍꯥꯏꯗꯣꯛꯆꯗꯨꯅ ꯂꯩꯕꯥꯛ ꯅꯤꯡꯊꯧꯒꯤ ꯃꯃꯥꯡꯗ ꯃꯈꯣꯏꯅ ꯂꯥꯜꯂꯦ ꯍꯥꯏꯕ ꯌꯥꯖꯈꯤ꯫